ꯃꯦꯔꯤꯒꯤ ꯋꯥꯊꯣꯛ ꯑꯗꯨꯒꯤ ꯃꯇꯥꯡꯗ ꯃꯇꯧ ꯀꯔꯝꯅ ꯕꯤꯆꯥꯔ ꯑꯗꯨ ꯂꯣꯏꯁꯤꯟꯒꯗꯒꯦ ꯍꯥꯏꯕꯗꯣ ꯃꯤ ꯄꯨꯝꯅꯃꯛꯅ ꯈꯧꯔꯥꯡꯅ ꯉꯥꯏꯅꯔꯝꯃꯤ꯫ ꯃꯇꯝ ꯑꯗꯨꯒꯤ ꯆꯠꯅꯕꯤꯗꯤ ꯍꯨꯔꯥꯟꯕ ꯃꯤꯁꯤꯡꯅ ꯐꯪꯕ ꯗꯟꯗꯤꯗꯤ ꯁꯤꯕꯅꯤ꯫ ꯅꯤꯡꯊꯧꯅꯗꯤ ꯃꯦꯔꯤꯕꯨ ꯑꯆꯨꯝꯕ ꯑꯣꯏꯍꯟꯅꯤꯡꯉꯤ꯫ ꯁꯥꯈꯤ ꯑꯣꯏꯈꯤꯕ ꯃꯤꯁꯤꯡꯒꯤ ꯋꯥꯍꯩ ꯀꯌꯥꯗꯨꯁꯨ ꯅꯤꯡꯊꯧꯅ ꯂꯣꯏꯅ ꯇꯥꯔꯝꯃꯤ꯫ ꯋꯥꯌꯦꯜ ꯃꯄꯨꯒ ꯅꯤꯡꯊꯧꯒ ꯐꯅ ꯀꯨꯏꯅ ꯋꯥꯔꯤ ꯁꯥꯅꯔꯝꯃꯤ꯫ ꯇꯁꯦꯡꯅ ꯈꯨꯗꯣꯞ ꯑꯁꯦ ꯃꯦꯔꯤꯅ ꯍꯨꯏ ꯍꯥꯏꯕꯒꯤ ꯆꯞ ꯆꯥꯕ ꯄ꯭ꯔꯃꯥꯟ ꯐꯪꯂꯝꯗꯦ꯫ ꯃꯍꯥꯔꯥꯅꯤ ꯑꯃꯗꯤ ꯃꯆꯥꯅꯨꯄꯤ ꯑꯃꯦꯂꯤꯌꯥꯏꯅ ꯃꯦꯔꯤꯕꯨ ꯍꯥꯠꯇꯣꯛꯄꯤꯗꯅꯅꯕ ꯀꯟꯅ ꯍꯥꯏꯖꯔꯝꯃꯤ꯫ ꯃꯦꯔꯤꯒꯤ ꯃꯄꯥꯕꯨꯡꯕꯨ ꯀꯩꯁꯨꯝꯁꯪꯗꯒꯤ ꯄꯨꯔꯛꯅꯕ ꯋꯥꯌꯦꯜ ꯃꯄꯨꯅ ꯌꯥꯊꯪ ꯇꯧꯈꯤꯕꯗꯒꯤ ꯖꯦꯝꯁ ꯔꯣꯗꯤ ꯅꯤꯡꯊꯧꯒꯤ ꯃꯅꯥꯛꯇ ꯂꯥꯛꯂꯦ꯫ ꯕꯤꯆꯥꯔꯄꯇꯤꯅ ꯍꯥꯏ, "ꯖꯦꯝꯁ, ꯅꯈꯣꯏꯗꯤ ꯑꯣꯟꯊꯣꯛꯅ ꯋꯥꯒꯗꯧꯔꯦ꯫ ꯑꯋꯥꯕꯁꯦ ꯀꯣꯛꯅꯅꯕ ꯅꯍꯥꯛꯅ ꯅꯆꯥꯅꯨꯄꯤꯗ ꯊꯦꯝꯂꯒ ꯈꯨꯗꯣꯞ ꯑꯗꯣ ꯄꯤꯊꯣꯛꯈ꯭ꯔꯁꯤ ꯍꯥꯏꯌꯨ"꯫ ꯋꯥꯍꯩ ꯑꯗꯨꯃꯛ ꯇꯥꯕꯗ ꯖꯦꯝꯁꯀꯤ ꯃꯊꯃꯣꯏꯗ ꯇꯥꯁꯣꯟꯅ ꯊꯤꯟꯕꯒꯨꯝ ꯊꯣꯛꯂꯝꯃꯤ꯫ ꯍꯥꯏꯔꯛꯏ, "ꯑꯩꯅ ꯍꯟꯅ ꯍꯟꯅ ꯏꯆꯥꯅꯨꯄꯤꯗ ꯍꯥꯏꯈ꯭ꯔꯕꯅꯤ꯫ ꯍꯨꯗꯕ ꯃꯔꯝꯅ ꯑꯩꯅ ꯍꯨꯏ ꯍꯥꯏꯕꯗꯤ ꯈꯛ ꯍꯥꯏꯔꯔꯣꯏ ꯍꯥꯏꯅ ꯂꯦꯞꯈ꯭ꯔꯦ"꯫ ꯕꯤꯆꯥꯔꯄꯇꯤꯅ ꯋꯥꯈꯜ ꯃꯨꯟꯅ ꯇꯧꯔꯨꯔꯕ ꯃꯇꯨꯡꯗ ꯑꯔꯣꯏꯕ ꯑꯣꯏꯅ ꯕꯤꯆꯥꯔ ꯇꯧꯔꯛꯏ꯫ ꯃꯦꯔꯤ ꯍꯥꯏꯕꯤ ꯅꯨꯄꯤ ꯃꯆꯥ ꯑꯁꯦ ꯑꯉꯥꯡ ꯑꯣꯏꯕ ꯃꯔꯝꯅ ꯑꯃꯗꯤ ꯄ꯭ꯔꯖꯥꯁꯤꯡꯅ ꯃꯍꯥꯛꯄꯨ ꯅꯨꯡꯁꯤꯅ ꯁꯣꯟꯅꯕꯒꯤ ꯃꯔꯝꯅ ꯃꯍꯥꯛꯄꯨ ꯍꯥꯠꯇꯣꯛꯄꯒꯤ ꯃꯍꯨꯠꯇ ꯂꯩꯕꯥꯛ ꯑꯁꯤꯗꯒꯤ ꯇꯥꯟꯊꯣꯛꯂꯒꯅꯤ꯫ ꯊꯕꯛ ꯑꯁꯤꯗ ꯃꯄꯥꯕꯨꯡꯁꯨ ꯆꯦꯟꯅꯕ ꯃꯔꯝꯅ ꯃꯈꯣꯏꯒꯤ ꯂꯩꯔꯤꯕ ꯁꯝꯄꯇꯤ ꯌꯨꯝ ꯏꯪꯈꯣꯜ ꯌꯣꯟꯊꯣꯛꯂꯒ ꯅꯤꯂꯥꯝ ꯇꯧꯔꯒ ꯃꯗꯨꯗꯒꯤ ꯐꯪꯂꯛꯄ ꯁꯦꯜ ꯑꯗꯨꯅ ꯈꯨꯗꯣꯞꯀꯤ ꯃꯃꯜ ꯑꯣꯏꯅ ꯅꯤꯡꯊꯧꯒꯤ ꯃꯍꯥꯔꯥꯅꯤꯗ ꯄꯤꯒꯅꯤ꯫ ꯂꯣꯏꯅꯅ ꯊꯤꯐꯝ ꯊꯣꯛꯄ ꯀꯣꯔꯠꯀꯤ ꯄꯩꯁꯥ ꯄꯤꯒꯗꯕꯅꯤ꯫ ꯑꯁꯨꯝꯅ ꯋꯥꯔꯦꯞ ꯂꯣꯏꯗꯨꯅ ꯕꯤꯆꯥꯔꯗꯣ ꯂꯣꯏꯁꯤꯟꯈꯤ꯫ ꯍꯧꯖꯤꯛ ꯃꯦꯔꯤ ꯑꯃꯁꯨꯡ ꯖꯦꯝꯁ ꯃꯄꯥ ꯃꯆꯥ ꯈꯨꯡꯒꯪ ꯊꯥꯗꯣꯛꯇꯨꯅ ꯆꯠꯈꯤꯕ ꯇꯥꯔꯦ꯫ ꯑꯃꯦꯂꯤꯌꯥꯏꯒꯤ ꯃꯃꯥ ꯃꯍꯥꯔꯥꯅꯤꯒꯤ ꯇꯦꯕꯜ ꯃꯊꯛꯇ ꯂꯩꯔꯤꯕ ꯃꯦꯔꯤꯅ ꯈꯨꯗꯣꯜ ꯇꯝꯂꯛꯄ ꯂꯩꯒꯤ ꯌꯦꯟꯗꯥꯏ ꯑꯗꯣ ꯌꯦꯡꯂꯒ ꯃꯍꯥꯔꯥꯅꯤꯅ ꯖꯨꯂꯤꯌꯦꯠꯇ ꯍꯥꯏꯔꯝꯃꯤ, "ꯂꯩꯒꯤ ꯌꯦꯟꯗꯥꯏ ꯑꯁꯦ ꯑꯩꯅ ꯑꯃꯨꯛ ꯍꯟꯅ ꯎꯅꯤꯡꯗ꯭ꯔꯦ꯫ ꯃꯁꯤꯅ ꯑꯩꯒꯤ ꯄꯨꯛꯅꯤꯡꯕꯨ ꯋꯥꯍꯜꯂꯤ ꯑꯃꯁꯨꯡ ꯄꯨꯛꯅꯤꯡ ꯅꯧꯍꯜꯂꯤ꯫ ꯃꯦꯔꯤꯗ ꯑꯃꯨꯛ ꯍꯟꯅ ꯄꯤꯊꯣꯛꯄꯤꯈ꯭ꯔꯣ꯫ ꯃꯈꯣꯏꯅ ꯆꯠꯄꯗ ꯄꯨꯖꯈ꯭ꯔꯁꯅꯨ"꯫ ꯃꯦꯔꯤ ꯃꯄꯥ ꯃꯆꯥꯅ ꯀꯣꯅꯨꯡ ꯊꯥꯗꯣꯛꯇꯨꯅ ꯆꯠꯅꯅꯕ ꯊꯣꯛꯂꯛꯄꯗ ꯖꯨꯂꯤꯌꯦꯠꯅ ꯃꯦꯔꯤꯕꯨ ꯉꯥꯏꯍꯥꯛ ꯂꯦꯞꯍꯜꯂꯒ, "ꯅꯪꯅ ꯄꯤꯔꯝꯕ ꯈꯨꯗꯣꯜ ꯄꯣꯠꯁꯤꯡ ꯑꯁꯦ ꯁꯅꯥ ꯏꯕꯦꯝꯃ ꯃꯍꯥꯔꯥꯅꯤꯅ ꯄꯥꯝꯕꯤꯗ꯭ꯔꯦ"꯫ ꯑꯁꯤ ꯍꯥꯏꯔꯒ ꯂꯩꯒꯤ ꯌꯦꯟꯗꯥꯏ ꯑꯗꯣ ꯃꯦꯔꯤꯒꯤ ꯃꯈꯣꯡ ꯃꯅꯥꯛꯇ ꯊꯅꯝꯂꯒ ꯖꯨꯂꯤꯌꯦꯠ ꯅꯣꯛꯅ ꯅꯣꯛꯅ ꯁꯪꯒꯥꯏꯅꯨꯡꯗ ꯆꯪꯈ꯭ꯔꯦ꯫ ꯃꯦꯔꯤꯅ ꯃꯃꯤꯠꯇ ꯄꯤꯔꯥꯡ ꯁꯤꯟꯊꯅ ꯋꯥ ꯃꯆꯦꯠ ꯑꯃꯠꯇ ꯉꯥꯡꯗꯅ ꯌꯦꯟꯗꯥꯏ ꯑꯗꯣ ꯃꯈꯨꯠꯅ ꯂꯧꯈꯠꯂꯒ ꯇꯞꯅ ꯇꯞꯅ ꯈꯣꯡꯁꯥꯜꯂꯛꯂꯦ꯫ ꯃꯦꯔꯤꯒꯤ ꯃꯄꯥꯁꯨ ꯆꯩꯁꯨ ꯌꯥꯎꯗꯕ ꯃꯔꯝꯅ ꯄꯣꯂꯤ ꯄꯣꯂꯤ ꯇꯞꯅ ꯇꯞꯅ ꯆꯠꯂꯝꯃꯤ꯫ ꯃꯈꯣꯏꯅ ꯆꯠꯅ ꯆꯠꯅ ꯃꯈꯣꯏꯒꯤ ꯅꯨꯡꯁꯤꯖꯔꯕ ꯌꯨꯝ, ꯅꯤꯡꯊꯤꯖꯔꯕ ꯍꯩꯀꯣꯜ ꯂꯩꯀꯣꯜ ꯑꯗꯣ ꯇꯨꯡ ꯍꯟꯅ ꯍꯟꯅ ꯌꯦꯡꯂꯗꯨꯅ ꯅꯤꯡꯉꯝꯗꯅ ꯃꯈꯣꯏꯒꯤ ꯂꯩꯕꯥꯛꯀꯤ ꯉꯝꯈꯩ ꯑꯗꯣ ꯂꯥꯟꯊꯣꯛꯈꯤꯔꯝꯃꯤ꯫ ꯃꯈꯣꯏꯒꯤ ꯃꯆꯤꯟꯗ, "ꯀꯗꯥꯏꯗꯅꯣ ꯑꯩꯈꯣꯏꯅ ꯊꯨꯡꯂꯨꯒꯗꯕ ꯃꯐꯝ ꯑꯁꯤꯕꯣ"? ꯃꯔꯥꯜ ꯁꯨꯛꯂꯩ ꯂꯩꯖꯗ꯭ꯔꯕ ꯃꯤꯑꯣꯏ ꯑꯃꯕꯨ ꯃꯔꯥꯜ ꯄꯤꯁꯤꯟꯗꯨꯅ ꯋꯥꯐꯝ ꯇꯥꯍꯟꯕꯤꯔꯕ ꯇꯥꯏꯕꯪ ꯃꯥꯂꯪꯄꯥꯟ ꯑꯁꯤꯗ ꯃꯦꯔꯤꯅ ꯃꯄꯥꯒ ꯂꯣꯏꯅꯅ ꯌꯥꯝꯅ ꯋꯥꯅ ꯑꯁꯨꯝ ꯃꯊꯪ ꯃꯊꯪ ꯆꯠꯂꯝꯃꯤ꯫ ꯃꯥꯏꯜ 10ꯃꯨꯛ ꯂꯥꯞꯅ ꯆꯠꯂꯕ ꯐꯥꯎꯕ ꯃꯈꯣꯏꯒꯤ ꯂꯦꯛꯐꯝ ꯆꯥꯐꯝ ꯐꯪꯂꯝꯗꯦ꯫ ꯃꯈꯣꯏꯗ ꯌꯥꯎꯔꯛꯄ ꯁꯦꯜ ꯈꯔꯗꯨꯁꯨ ꯂꯣꯏꯁꯤꯜꯂꯛꯀꯗꯧꯔꯦ꯫ ꯑꯗꯨꯅ ꯃꯈꯣꯏꯅ ꯃꯇꯧ ꯀꯔꯝꯅ ꯂꯦꯟꯒꯗꯒꯦ ꯈꯜꯂꯨꯕꯗ ꯃꯦꯔꯤꯒꯤ ꯃꯄꯥ ꯑꯗꯣ ꯍꯥꯏꯅꯤꯡꯉꯥꯏ ꯂꯩꯇꯅ ꯋꯥꯈꯤꯕꯅ ꯃꯁꯥꯗꯣ ꯌꯥꯝꯅ ꯆꯣꯛꯊꯔꯝꯃꯤ꯫ ꯃꯈꯣꯏꯅ ꯌꯨꯝꯊꯣꯡ ꯈꯨꯗꯤꯡ ꯆꯥꯛ ꯆꯔꯥ ꯑꯃ ꯅꯤꯒꯗꯕꯗꯨꯁꯨ ꯄꯥꯝꯂꯝꯗꯦ꯫ ꯑꯗꯨꯕꯨ ꯇꯉꯥꯏ ꯐꯗꯕꯅ ꯃꯈꯣꯏꯅ ꯌꯨꯝꯊꯣꯡ ꯈꯨꯗꯤꯡ ꯆꯪꯗꯨꯅ ꯃꯤ ꯀꯌꯥꯗ ꯊꯧꯖꯥꯜꯒꯤ ꯚꯤꯈ꯭ꯌꯥ ꯐꯪꯅꯅꯕ ꯅꯤꯖꯔꯝꯃꯤ꯫ ꯑꯗꯨꯕꯨ ꯃꯈꯣꯏꯅ ꯊꯧꯖꯥꯜꯒꯤ ꯃꯍꯨꯠꯇ ꯃꯤ ꯀꯌꯥꯒꯤ ꯈꯣꯟꯊꯤ ꯆꯥꯔꯝꯃꯤ꯫ "ꯑꯣꯟꯊꯣꯛꯄꯅꯤ ꯍꯦ ꯃꯌꯥꯒꯤ ꯁꯪꯁꯥꯔ! ꯅꯈꯣꯏ ꯑꯁꯦ ꯃꯤꯅꯨꯡꯁꯤ ꯑꯃꯠꯇ ꯂꯩꯇꯦꯗꯀꯣ! ꯃꯤꯅ ꯋꯥꯔꯒ ꯅꯨꯡꯉꯥꯏꯕ ꯍꯦ ꯀꯂꯤ ꯌꯨꯒꯀꯤ ꯃꯤꯑꯣꯏꯕ"꯫ ꯃꯇꯧ ꯑꯁꯨꯝꯅ ꯃꯈꯣꯏꯅ ꯂꯝꯕꯤ ꯂꯝꯍꯥꯡꯗ ꯀꯣꯏꯆꯠ ꯆꯠꯇꯨꯅ ꯂꯦꯜꯂꯕ ꯃꯇꯨꯡ ꯃꯇꯝ ꯈꯔ ꯂꯩꯔꯒ ꯂꯧꯎꯕ ꯅꯨꯄꯥ ꯑꯃꯅ ꯃꯥꯒꯤ ꯐꯧꯁꯪꯗ ꯂꯦꯛꯄꯗꯣ ꯌꯥꯕꯤꯔꯝꯃꯤ꯫ ꯃꯗꯨꯗ ꯃꯦꯔꯤ ꯃꯄꯥ ꯃꯆꯥ ꯑꯗꯣ ꯑꯍꯤꯡ ꯑꯃ ꯂꯦꯟꯗꯨꯅ ꯃꯈꯣꯏꯒꯤ ꯂꯝꯁꯥꯡ ꯂꯥꯛꯄꯒꯤ ꯆꯣꯛꯊꯔꯕ ꯍꯛꯆꯥꯡ ꯑꯗꯣ ꯄꯣꯊꯥꯖꯔꯝꯃꯤ꯫ ꯃꯈꯣꯏꯅ ꯅꯣꯡꯉꯥꯜꯂꯒ ꯆꯤꯡꯒꯤ ꯆꯤꯡꯂꯛꯇ ꯁꯥꯡꯂꯕ ꯂꯝꯕꯤ ꯑꯃꯗ ꯆꯠꯂꯝꯃꯤ꯫ ꯂꯝꯕꯤ ꯑꯗꯣ ꯆꯠꯄꯒꯤ ꯑꯔꯣꯏ ꯑꯈꯝ ꯅꯥꯏꯔꯝꯗꯦ꯫ ꯃꯊꯪ ꯃꯊꯪ ꯑꯁꯨꯝ ꯆꯠꯂꯛꯄꯅ
ꯎꯆꯥꯜ ꯍꯧꯕ ꯕꯣꯟ ꯑꯃꯒꯤ ꯃꯅꯨꯡꯗ ꯂꯩꯕ ꯆꯤꯡ ꯑꯃꯗ ꯊꯨꯡꯂꯝꯃꯤ꯫ ꯂꯩꯃꯥꯏꯗ ꯇꯥꯔꯤꯕ ꯎꯆꯥꯜ ꯃꯅꯥꯁꯤꯡ ꯑꯗꯨꯒꯤ ꯃꯊꯛꯇ ꯌꯦꯝꯁꯔꯣꯗꯤ ꯋꯥꯃꯟꯈꯤꯕꯅ ꯍꯤꯞꯊꯔꯝꯃꯤ꯫ ꯃꯍꯥꯛꯀꯤ ꯃꯁꯥꯗꯣ ꯇꯥꯏꯐꯦꯠ ꯇꯥꯔꯦ, ꯋꯥ ꯉꯥꯡꯕ ꯉꯝꯗꯔꯦ꯫ ꯑꯁꯤꯕꯒꯨꯝ ꯇꯥꯗꯨꯅ ꯂꯩꯔꯤꯕ ꯃꯄꯥꯒꯤ ꯐꯤꯕꯝ ꯑꯗꯣ ꯃꯦꯔꯤꯅ ꯎꯕꯗ ꯃꯥꯒꯤ ꯋꯥꯈꯜꯗ ꯂꯥꯡꯇꯛꯅꯕ ꯐꯥꯎꯔꯝꯃꯤ꯫ ꯃꯈꯣꯏꯅ ꯂꯩꯔꯤꯕ ꯃꯐꯝ ꯑꯗꯨꯁꯨ ꯏꯁꯤꯡ ꯃꯔꯤꯛ ꯑꯃ ꯐꯥꯎꯕ ꯐꯪꯕ ꯅꯠꯇꯦ꯫ ꯇꯟꯖꯥ ꯑꯗꯨꯗ ꯃꯥꯕꯨ ꯃꯇꯦꯡ ꯄꯥꯡꯕꯤꯅꯕ ꯃꯤꯁꯤꯡꯗ ꯂꯥꯎꯔꯕꯁꯨ ꯄꯥꯎꯈꯨꯝ ꯑꯃꯠꯇ ꯐꯪꯂꯝꯗꯦ꯫ ꯑꯍꯣꯏꯅ ꯑꯗꯨꯝ ꯂꯥꯎꯊꯣꯛꯈꯤꯕ ꯈꯣꯟꯖꯦꯜ ꯑꯗꯨꯒꯤ ꯈꯣꯟꯊꯥꯡ ꯑꯗꯨꯗꯃꯛ ꯑꯃꯨꯛ ꯍꯟꯅ ꯇꯥꯔꯝꯃꯤ꯫ ꯃꯍꯥꯛꯅ ꯃꯦꯔꯤꯅ ꯆꯤꯡꯊꯛꯇꯒꯤ ꯌꯦꯡꯂꯕꯗꯤ ꯑꯔꯥꯞꯄ ꯃꯐꯝꯗ ꯌꯨꯝ ꯇꯥꯕ ꯎꯕ ꯌꯥꯏ ꯈꯟꯗꯨꯅ ꯌꯥꯝꯅ ꯋꯥꯅ ꯆꯤꯡꯊꯛꯇ ꯀꯥꯈꯠꯂꯝꯃꯤ꯫ ꯀꯣꯟꯅꯊꯪꯗ ꯀꯣꯏꯂꯩ ꯂꯩꯗꯨꯅ ꯌꯦꯡꯂꯛꯄꯗ ꯃꯦꯔꯤꯒꯤ ꯃꯃꯥꯡ ꯑꯣꯏꯔꯞ ꯇꯧꯅ ꯂꯩꯒꯤ ꯏꯪꯈꯣꯜ ꯑꯃꯗꯤ ꯎ ꯄꯥꯝꯕꯤ ꯀꯌꯥꯅ ꯏꯀꯣꯏ ꯀꯣꯏꯁꯤꯟꯕ ꯌꯨꯝ ꯑꯃ ꯎꯔꯝꯃꯤ꯫ ꯃꯗꯣ ꯎꯕꯃꯛꯇꯗ ꯃꯦꯔꯤꯒꯤ ꯃꯄꯨꯛꯅꯤꯡꯗ ꯍꯔꯥꯎꯕ ꯅꯨꯡꯉꯥꯏꯕꯅ ꯃꯐꯝ ꯑꯗꯣ ꯇꯥꯟꯅ ꯁꯣꯔ ꯊꯕꯦꯠ ꯊꯕꯦꯠ ꯍꯣꯜꯂꯗꯨꯅ ꯂꯥꯛꯄꯅ ꯌꯥꯝꯅ ꯋꯥꯅ ꯌꯨꯝ ꯑꯗꯨꯗ ꯊꯨꯡꯂꯝꯃꯤ꯫ ꯃꯃꯤꯠꯇ ꯃꯄꯤ ꯖꯔ ꯖꯔ ꯆꯤꯟꯊꯅ ꯑꯣꯛ ꯈꯣꯡꯅ ꯀꯞꯇꯨꯅ ꯌꯨꯝ ꯑꯗꯨꯗ ꯂꯩꯔꯤꯕ ꯃꯤꯁꯤꯡ ꯑꯗꯨꯗ ꯃꯄꯥꯅ ꯑꯣꯏꯍꯧꯔꯤꯕ ꯑꯕꯁꯊꯥ ꯐꯤꯕꯝ ꯑꯗꯣ ꯍꯥꯏꯖꯔꯝꯃꯤ꯫ ꯃꯍꯥꯛꯀꯤ ꯃꯔꯥꯏꯕꯛ ꯐꯕꯅ ꯌꯨꯝ ꯑꯗꯨꯒꯤ ꯌꯨꯝꯕꯨꯔꯦꯜ ꯑꯃꯗꯤ ꯃꯥꯒꯤ ꯅꯨꯄꯤ ꯑꯗꯣ ꯊꯧꯖꯥꯜ ꯍꯩꯕ, ꯌꯥꯝꯅ ꯐꯕ, ꯑꯍꯜ ꯑꯣꯏꯔꯕ ꯂꯧꯎꯕ ꯃꯤꯑꯣꯏꯁꯤꯡ ꯑꯣꯏꯔꯝꯕꯁꯤꯅꯤ꯫ ಲಾಯ್ರರಬಿ ꯌꯦꯡꯕꯗꯁꯨ ꯌꯥꯝꯅ ꯁꯣꯜꯂꯕꯤ ꯑꯗꯨꯒꯨꯝꯂꯕꯤ ꯂꯩꯁꯥꯕꯤ ꯑꯗꯨꯅ ꯃꯃꯤꯠꯇ ꯃꯄꯤ ꯁꯤꯟꯊꯅ ꯊꯃꯣꯏ ꯁꯣꯛꯅ ꯁꯣꯜꯂꯕ ꯃꯄꯥꯒꯤ ꯃꯇꯦꯡ ꯄꯥꯡꯕꯤꯌꯨ ꯍꯥꯏꯅ ꯅꯤꯖꯔꯨꯕꯗ ꯂꯧꯎꯕꯒꯤ ꯅꯨꯄꯤ ꯑꯗꯨꯅ ꯃꯍꯥꯛꯀꯤ ꯃꯄꯨꯔꯣꯏꯕꯗ ꯍꯥꯏꯖꯔꯝꯃꯤ, ꯒꯥꯔꯤꯒ ꯁꯒꯣꯜꯒ ꯊꯧꯔꯥꯡ ꯇꯧꯕꯤꯌꯨ, ꯅꯥꯗꯨꯅ ꯂꯩꯍꯧꯔꯤꯕ ꯍꯅꯨꯕꯗꯣ ꯂꯧꯕꯤꯔꯨꯁꯤ꯫ ꯂꯧꯎꯕ ꯅꯨꯄꯥ ꯑꯗꯨꯅ ꯊꯧꯔꯥꯡ ꯇꯧꯔꯝꯃꯤ꯫ ꯃꯍꯥꯛꯀꯤ ꯅꯨꯄꯤꯅ ꯑꯊꯥꯕ ꯐꯤ, ꯊꯛꯅꯅꯕ ꯑꯁꯦꯡꯕ ꯏꯁꯤꯡ ꯑꯃꯗꯤ ꯑꯪꯒꯨꯔꯒꯤ ꯃꯍꯤ ꯄꯨꯅꯕ ꯊꯧꯔꯥꯡ ꯇꯧꯔꯝꯃꯤ꯫ ꯃꯦꯔꯤꯅ ꯂꯝꯕꯤ ꯑꯁꯝꯕꯗ ꯂꯥꯛꯇꯨꯅ ꯃꯄꯥꯒꯤ ꯃꯅꯥꯛꯇ ꯍꯥꯟꯅ ꯊꯨꯡꯂꯔꯦ꯫ ꯂꯧꯎꯕ ꯃꯇꯩ ꯃꯅꯥꯎ ꯑꯅꯤ ꯑꯗꯨꯁꯨ ꯌꯧꯔꯛꯂꯗꯨꯅ ꯃꯈꯣꯏꯅ ꯌꯦꯝꯁꯄꯨ ꯒꯥꯔꯤ ꯃꯊꯛꯇ ꯍꯥꯞꯀꯠꯂꯒ ꯌꯨꯝ ꯇꯥꯟꯅ ꯄꯨꯔꯛꯂꯝꯃꯤ꯫ ꯃꯈꯣꯏꯅ ꯌꯥꯝꯅ ꯅꯥꯟꯅ ꯁꯦꯡꯗꯣꯛꯇꯨꯅ ꯊꯝꯕ ꯆꯥꯛꯁꯪꯒꯤ ꯀꯥ ꯑꯗꯨꯗ ꯃꯄꯥ ꯃꯆꯥ ꯂꯩꯍꯜꯂꯝꯃꯤ꯫ ꯂꯧꯎꯕ ꯃꯇꯩ ꯃꯅꯥꯎꯅ ꯖꯦꯝꯁꯄꯨ ꯌꯥꯝꯅ ꯂꯨꯅ ꯆꯥꯟꯅ ꯆꯦꯛꯁꯤꯟꯅ ꯌꯦꯡꯕꯤꯕꯗꯒꯤ ꯑꯃꯁꯨꯡ ꯑꯐꯕ ꯆꯤꯟꯖꯥꯛ ꯉꯥꯛꯇ ꯄꯤꯕꯤꯕꯗꯒꯤ ꯖꯦꯝꯁꯀꯤ ꯃꯁꯥꯗꯣ ꯅꯣꯡꯃ ꯅꯣꯡꯃꯒꯤ ꯀꯟꯈꯠꯂꯛꯂꯦ, ꯐꯝꯕꯁꯨ ꯉꯝꯂꯛꯂꯦ꯫ ꯃꯦꯔꯤꯅ ꯃꯄꯥꯅ ꯃꯁꯥ ꯐꯒꯠꯂꯛꯄꯗꯣ ꯎꯕꯗ ꯍꯔꯥꯎꯃꯟꯕꯗꯒꯤ ꯃꯄꯤ ꯇꯥꯔꯗꯨꯅ ꯍꯥꯏꯔꯝꯃꯤ, ꯑꯣ, ꯇꯥꯏꯕꯪ ꯃꯥꯂꯪꯄꯥꯟ ꯑꯁꯤꯒꯤ ꯃꯐꯝ ꯈꯨꯗꯤꯡꯃꯛꯇ ꯊꯧꯖꯥꯜ ꯍꯩꯔꯕ ꯃꯤ ꯂꯩꯔꯝꯃꯤꯗ꯫ ꯃꯦꯔꯤꯅ ꯃꯄꯥꯒꯤ ꯃꯅꯥꯛꯇ ꯐꯝꯗꯨꯅ ꯂꯩꯕ ꯃꯇꯝꯗ ꯏꯆꯝ ꯆꯝꯅ ꯐꯝꯗꯨꯅ ꯂꯩꯔꯝꯗꯦ꯫ ꯐꯨꯔꯤꯠ ꯐꯤꯔꯣꯜ ꯂꯣꯟꯗꯨꯅ ꯐꯤ ꯁꯥꯗꯨꯅ ꯂꯧꯎꯕ ꯃꯇꯩ ꯃꯅꯥꯎ ꯑꯅꯤ ꯑꯗꯨꯒꯤ ꯃꯇꯦꯡ ꯄꯥꯡꯂꯝꯃꯤ꯫ ꯃꯦꯔꯤꯒꯤ ꯊꯕꯛ ꯐꯕ, ꯅꯣꯂꯨꯛꯆꯕ ꯑꯃꯗꯤ ꯃꯥꯒꯤ ꯐꯖꯕ ꯂꯝꯆꯠ ꯁꯥꯖꯠ ꯑꯗꯨ ꯎꯕꯗ ꯂꯧꯎꯕꯒꯤ ꯅꯨꯄꯤ ꯑꯗꯨꯅ ꯌꯥꯝꯅ ꯉꯛꯆꯔꯝꯃꯤ꯫ ꯃꯦꯔꯤꯒꯤ ꯃꯄꯥ ꯖꯦꯝꯁꯅ ꯃꯁꯥ ꯐꯒꯠꯂꯛꯄ, ꯃꯥꯒꯤ ꯏꯁꯣꯔꯅ ꯄꯤꯊꯣꯔꯛꯂꯕ ꯂꯩꯒꯤ ꯌꯦꯟꯗꯥꯏ ꯁꯥꯕ ꯑꯗꯨꯒꯤ ꯊꯕꯛ ꯑꯗꯣ ꯑꯃꯨꯛ ꯄꯥꯏꯈꯠꯄ ꯍꯧꯔꯛꯂꯝꯃꯤ꯫ ꯃꯇꯥꯡ ꯑꯁꯤꯗ ꯂꯥꯏꯒꯤ ꯍꯥꯛꯇꯛꯇꯒ ꯍꯥꯏꯅꯔꯝꯕ ꯂꯝꯕꯤ ꯆꯠꯄꯒꯤ ꯃꯔꯨꯞꯇꯤ ꯕꯤꯗ꯭ꯌꯥꯅꯤ ꯆꯨꯝꯂꯕ ꯋꯥꯐꯝ ꯑꯗꯨꯕꯨ ꯖꯦꯝꯁꯀꯤ ꯊꯕꯛ ꯑꯁꯤꯗ ꯅꯧꯅ ꯑꯃꯨꯛ ꯅꯤꯡꯁꯤꯡꯍꯜꯂꯤ꯫ ꯖꯦꯝꯁꯅ ꯌꯦꯟꯗꯥꯏ ꯁꯥꯕ ꯍꯧꯒꯠꯂꯛꯄꯗ ꯃꯦꯔꯤꯅ ꯀꯣꯏꯆꯠ ꯆꯠꯇꯨꯅ ꯋꯤꯜꯂꯣ ꯑꯃꯗꯤ ꯍꯣꯟꯖꯦꯜꯒꯤ, ꯂꯤ ꯑꯃꯁꯨꯡ ꯂꯤꯋꯥꯒꯤ ꯃꯁꯥꯁꯤꯡ ꯈꯣꯝꯕ ꯍꯧꯔꯝꯃꯤ꯫ ꯖꯦꯝꯁꯅ ꯃꯇꯝ ꯑꯗꯨꯗ ꯏꯍꯥꯟ ꯍꯥꯟꯅ ꯁꯥꯕ ꯌꯦꯟꯗꯥꯏ ꯑꯗꯣ ꯂꯧꯎꯕꯒꯤ ꯅꯨꯄꯤ ꯑꯗꯨꯗ ꯍꯔꯥꯎꯕ ꯐꯣꯡꯗꯣꯛꯄꯒ ꯂꯣꯏꯅꯅ ꯖꯦꯝꯁꯅ ꯈꯨꯗꯣꯜ ꯇꯝꯂꯝꯃꯤ꯫ ꯂꯧꯎꯕꯒꯤ ꯅꯨꯄꯤ ꯑꯗꯨꯅꯁꯨ ꯃꯗꯣ ꯌꯥꯝꯅ ꯈꯣꯏꯗꯥꯖꯕ ꯄꯣꯠꯁꯛ ꯑꯃ ꯑꯣꯏꯔꯝꯃꯤ꯫ ꯌꯦꯟꯗꯥꯏ ꯑꯗꯨꯗ ꯃꯈꯣꯏꯒꯤ ꯎꯆꯜꯒꯤ ꯈꯥꯡꯄꯣꯛꯁꯪꯒꯤ ꯑꯌꯦꯛꯄ ꯁꯛꯇꯝ ꯑꯗꯣ ꯌꯥꯎꯕꯒꯤ ꯃꯔꯝꯅ ꯂꯧꯎꯕꯒꯤ ꯅꯨꯄꯤ ꯑꯗꯨꯅ ꯑꯃꯨꯛꯀ ꯍꯦꯟꯅ ꯍꯔꯥꯎꯖꯔꯝꯃꯤ꯫ ꯖꯦꯝꯁꯀꯤ ꯂꯧꯁꯤꯡ ꯒ꯭ꯌꯥꯟ ꯆꯪꯈꯣꯟꯕ ꯑꯃꯗꯤ ꯃꯆꯥꯅꯨꯄꯤꯕꯨ ꯇꯥꯛꯄꯤ ꯇꯝꯕꯤꯕ ꯍꯩꯕꯒꯤ ꯃꯑꯣꯡ ꯑꯗꯨꯗ ꯂꯧꯎꯕ ꯃꯇꯩ ꯃꯅꯥꯎꯅ ꯑꯣꯖꯥ ꯖꯦꯝꯁ ꯍꯥꯏꯅ ꯃꯤꯡꯒꯧꯔꯝꯃꯤ꯫ ꯂꯧꯎꯕ ꯅꯨꯄꯥ ꯑꯗꯨꯒꯤ ꯌꯨꯝ ꯃꯅꯥꯛꯇ ꯌꯥꯝꯅ ꯆꯥꯎꯔꯕ ꯏꯪꯈꯣꯜ ꯑꯃ ꯂꯩꯔꯝꯃꯤ꯫ ꯃꯗꯨꯒꯤ ꯇꯪꯈꯥꯏ ꯑꯃ ꯖꯦꯝꯁꯅ ꯐꯖꯔꯕ ꯂꯩꯒꯤ ꯂꯩꯀꯣꯜ ꯑꯃ ꯑꯣꯏꯅꯅꯕ ꯍꯣꯠꯅꯔꯝꯃꯤ꯫ ꯃꯍꯧꯁꯥꯒꯨꯝꯅ ꯃꯦꯔꯤꯅ ꯏꯪꯈꯣꯜ ꯑꯗꯣ ꯐꯖꯅ ꯌꯦꯡꯁꯤꯜꯂꯒ ꯃꯄꯥ ꯑꯍꯜ ꯑꯣꯏꯔꯕꯅ ꯆꯩꯁꯨ ꯑꯃ ꯄꯥꯏꯔꯒ ꯑꯇꯣꯞꯄ ꯅꯛꯅꯕ ꯈꯨꯜꯗꯒꯤ ꯂꯩꯒꯤ ꯆꯥꯔ, ꯑꯇꯣꯔ ꯒꯨꯂꯥꯞ, ꯊꯔꯣ ꯑꯉꯥꯡꯕ, ꯑꯁꯪꯕ,
utong lei amadi tongan tongan makhal kaya gi lei sar khomjiladuna ingkhol aduda thaduna mahausagu mapung pharaba leikol ama haibado oirakle yengbada angakpa amasu oirami nongmadi merina ningtham tha loidriba faubada adum satuna leigadaba manba ator gulap ama hekke khanduna hek sok lubada ator gulap ki leina singado leikhokta ken khirami mado ubada mapana hai ibema ator gulap na leikhongda matam loiraduna ken khibagumna taibang mioiba aikhoisu punsi loikhigani taibang malang panba sida ngaihak ki lila sanarambani isa nahaksu matam kharagi oina punsini aduna nasak phajai ina kholi haiduna kaidaungnungda su napal tauganu nangna asumbagi damakta khangkheba awaba pumnamak ado isorna amamba mafamdagi anganma mafamda pubiraktuna mafam asida sargada leiba ipa ibungo aduna thambirare matam chuppada amata ngairaba isorgi masa aduna nahakku kanbiba oisanu matam kaya mapa masa laubagi khangpok sangda leiraba matungda Mary gi mapa James yamna kanna naraklami thenglaba ahingi matamda James na yamna wana sonthangna na machanupi Mary da hairami ibema aihak yamna ware thongna wado khajiktang hangdo u Mary na thongna wado hangdok luba matamda thoklamba tha dusu ta khirami thawan misak singdi atiyada fazana ngali James na atiyada yengluraga hairei yengu atiya se kayada fajakrabano fajabada mapung pharaba thawan misak sing asiga loinana taibang panbada satliba leirang sing asiga sangdamnarabadi leising asidi karisu natte adugumladuna aikhoigi ithakta leiriba sarga adudadi aikhoina satkadauriba se khallubada aihak kayada nungairaba lengthabiraklo हे प्रभु ईश्वर आईगी नाकता पुखटपीरो नंगी लईगी दोलाई थकता वाहिसिंग से हाइब लोइबगा फमुंगदा हिपथखिबदगी जेम्स की अरोइब या हिप ओइखी मतम अदुदा मेरीना मपाबु सेना कोनसिलगा तेंगथारई हे इपा इबुंगो पुखफबा नसादी करी ओइरसिगे कना लैजद्रबी पितत पातत पी हाइबदो ओइहोरेदको असुमना मेरीना मपाबु कोलगा नोंगानबा फावबा तेंगथादुना कपचखी मेरीना मपाबु कोलगा कपचबदो लौबा मतै मनाउगी थमोई खांगबा ngamdraduna asumna hairei ibema puksel phabi asumba chatpi karige aduk wabage aikhoi leiribasidi nangbu isa ningol makni khanduna yokani isa ningol phangjadraba lauba napani aidi aikhoi khwaigi ithakta leiriba ईश्वर महाकना नंगबु थौजानबीबा ओइसनु पुक्सेल चावरबा ओजा जेम्स की थवाई हक्सांग से लैरोन चल्लुरसी मेरीना मपा लैखिद्रबा मतुंगददी महाकी वाखलदा लैताफम इखंग खंगलमदे मपाना सेमलंबा लैकोलगी लैसिंग अदुदा चत्तुना येंगलुबा अदुना माबु नुंगाइहनबा ngamlamde लैकोल अदुगी अकोइबदा हौरिबा उचाल पांबीसिंग अदुगी मनासिंग अदो मेरीगी वाखलदा खुइथरकपगुम खलमी खन्ना खन्ना मतम कौबी लाइरेंबी अदुना हौखिबा थौदोक वाथोक पुमनमक पुखिबना मेरी अदो मपा काइनबगी काइना मैसाक ममी सामलकले मपी मपा लैत्रबिनी खंदुना लौबगी मतै मनाव अदुनसु मेरीबु पोक्सबा मसा निंगोल मगनी खंदुना थोइदोकना लूना साना तौरमी मेरीबु लूना साना तौबीबा मतौ असे उबदा लौबगी ममौ सगहेनबी अदुना कलकलमी अपोक्पा मसागी ममौबुना मिराइबा पोक्तबा अयोक्पबुना लूना साना तौबीबा असिगुम्बा धर्म लैत्रबा इना कैरा खुनबा इमुंगी ममौ अदुना खंदुना इमुंग अदो मही लांगदुना लैताफम खंगदना वाना लेनबा पुंसी मरेल अमा ओइरकपा हौरे नुमित खुदिंगी इसौ लांगबना मेरीबु लैफम चाफम खंगलक्त्रे मसक मतौ फजबी ममौ अदुगी लुहोंगबदा अउनपोट यामना उलई हाइदुना यामना नापल तौना वांगांग कमजाउ हुंदुना ngangi मने मकु अमदी मेरीबु अखुबा अमोटपा कादा लैहल्लगा मखोइना असौबा युमजाउदा लैदुना महारानी अमगुम लैरमी मतौ असिदा लौबगी मचानुपा धर्म चेनबा अदुना मागी नुपी सगहेनबी अदुदा नंगी खुजिल थौरांग यानिंगदे हाइदुना nganglubada थोइना हेना इमुंग मही लांगननबा ओइना थोक्लमी
जेम्सना हिंगलिंगैदा इना कैरा खुनबगी मचा मसु नमौ ओइनिंगलुनु हयेंग तुंगदा इमुंग मनुंग शांति लैरोय हायरंबा वहाई अदुमक लौबगी नाकोंगदा तत्तना ताबगुम तौरमी। हे पुक्सेल फजरबा धर्म लैब जेम्स नंगना ताकपीरंबा वहाई अदुमक थोक्लरेने। असी हाइदुना लौब नुपा अदुना मोटलबा का मनुंग अदुदा तेंगथादुना कपलमी। नुंसादा फौरंबा मौ अदुगी फी अमा नुंसिना हुमदुना पुख्रबा अदो मेरीना लोटसिनबनी पुथोरक्तबा यारोय। खुदोप हुरानदुना निंगथौना तानथोकपीरक्लबा हुरानबी हौदोंग लंबोइबा सादुना युम असिदा पुक्सेल चावरबा इकू इनेमना थंबीदुना नाव चावरे हाइजिनदुना मेरीबु युम अदुदगी तानथोकननबा थौरांग अमुक तौरक्ले। मपा काइनबगी अवा मैसाक नेमथखिबता मंगाइरिङैसिदा मसक मतौ फजरबी इना खुनबी अवनपोट यामना उलाई हाइदुना नापलना मयाई कारबी युमगी मौ अदुना ओटपी नैबीबदा मेरी अदो खांगबदा वारे। मपा इबुंगोगी मोंगफमदा चतुना अवाब कया तेंगथादुना खांगजखी। हौखिबदा मेरीना मपागी मोंगफम मथक्ता थारंबा अतोर गुलाब पांबी अदो उरुबदा मसा मतोमतना सोनजै। अईगी इपाना अतोर गुलाब पांबीगा मियोइबा अखोइगी पुंसीगा चांगदमनरंबा अदो कयादा चुमखरबनो। नाकेन था लाकनी मसागी मसा अमदी तिंखंग अदु तंगाई हौरनी लैखोंगदा लोइना केनखिनी अदुगा येनिंग था यौरक्तुना नौना अमुक सालक्तुना मियोइबगी पुंगनिंग पेलहनगनी। मसी मसु मपाना ताकपीरमी अखांग कल्लु नंगी नथक्ता अवाब नंगहल्लिबदो ईश्वरगी चांगयेंग मखल अमनी। पुमनमक निंगसिंगलुबदा मेरीना असुमना मपागी मोंगफमदा मखुल अनि लोनरगा ओह अईगी नुंगसिजरबा पंथौ अपोकपा नहाकना हाइदोकपीरंबा वाहिसिंग अदो ओंथोकनासु चुमख्रेदको। मेरीना मिलुदगी पिरांग सिंथना तेंगथाजरमी। मतौ असुमना मेरीना अवाब कया मायोकनदुना वाना वाना लेलकपना मपागी मपोक कुमोन नुमित जुलाईगी तांग 15 अदो अमुक हन्ना थुंगलरे। अवाब पुमनमक्की हौरकफम ओइखिबा मपाना सारंबा लैगी येंदाई अदो महाकना लैरिबा का अदुगी उपु मथक्तगी लौथरगा लैकोल अदुदगी फजा फजरबा लै मखल कया हेक्लुरगा येंदाई अदुदा हापलगा मपागी मोंगफम मथक्ता थमलमी। लैगी येंदाई अदो मोंगफम मथक्ता थमलगा मेरीना असुमना हाइजरमी हे नुंगसिजरबा पंथौ अपोकपा नंगदी मपा ओइबा खुदमक्तगी ख्वाइदगी अथोइबा नुंगसी हैबा दुनी। अईगी पुंसी लंबी असे नंगना मरिक चुमना लैतेंग हल्लंबनी। अइना नंगी याथंग निंगथीना पांगथोकपा ngamdrabasu nahakki मोंगफम असिदा अईगी लैजबा लै खरा थमोइ सेंगना कच्चरिबसिना पंथौ नंगना पेनबियुको। मतम खरा लैरबा मतुंगदा लौबगी ममौ मसक फजबी लमकेट लमहाइबी अदुना मेरीबु तानथोकपीरे। महाकी लैजबा मपोट मचै खरा दो योमसिल्लदुना नुमिदांग वाइरम ममसिल्लकपा मतम अदुदा फी मयोम अदुगा लोइनना युमदगी मपाल थोरक्ले। मेरीना चलमदाइदा लौब मतै मनाउदा हाइरमी पलेम पंथौ अनीदा नचाना मसिमतंग हाइजरमगे मदुदी फी अदो तसेंगनमक अइहाक लौजदबनी असि हाइरगा ममाई नोंगपोक ओलगा थोरक्ले। मेरीना असुम लाकपना उमंग वामंगी लंबीदा फाउदुना चटलिबा अपिकपा लंबी अदुदा चट्टुना मेरीना चिंग अमगी मथक्ता काखटली। लंबी लमथुंग खंगद्रबा मेरीगी पुंसी खोंचत असिदा मपाबुंगी मोंगफमदा अमुक्तंगदी चंगलगा मपादगी अरोइबा बिदाई लौनिंगलमी। मेरीना उमंग अदो लांथोकपा मतमदा नुमिदांगी पुंग 8 ताखरे। मपागी मोंगफम यौद्रिङैदा पुमम ममख्रे अदुबु मोंगफम ताना चटपदा महाकी मसादा अकी तुजुंगबा अमता फाउरमदे। महाकना लेपा लैतना मथंग मथंग लाकपदा मपागी मोंगफम अदो यौरक्ले। नुमित अदो पूर्णिमा नुमितनी अमक्पा अमता लैतना ngalliba थागी मंगालना उचाल पांबीसिंगी कारक्तगी फाउजिलक्पा मंगाल अदुना मपागी मोंगफम अदो पुंगान ngana उरक्ले। मपागी मोंगफम अदो हेक यौरक्पगा मेरीगी ममित्तगी पी अदो हाइनिंगाई लैतना सिंथरमी।